ꯈꯨꯔꯨꯝꯖꯔꯤ ꯃꯌꯥꯝ ꯄꯨꯝꯅꯃꯛ꯫ ꯀꯪꯂꯩ A to Zꯅ ꯃꯌꯥꯝꯒꯤ ꯃꯐꯝꯗ ꯀꯣꯚꯤꯗ-19ꯒ ꯃꯔꯤ ꯂꯩꯅꯕ ꯏ-ꯄꯥꯎ ꯈꯔ ꯄꯨꯖꯔꯛꯂꯤ꯫ ꯗꯤꯜꯂꯤꯗ ꯀꯣꯚꯤꯗ ꯑꯦꯛꯇꯤꯚ ꯀꯦꯁ ꯃꯁꯤꯡ 104 ꯌꯧꯈ꯭ꯔꯦ꯫ ꯏꯟꯗꯤꯌꯥꯗ ꯑꯅꯧꯕ ꯀꯣꯚꯤꯗ RN.1ꯒꯤ ꯑꯦꯛꯇꯤꯚ ꯀꯦꯁ ꯃꯁꯤꯡ 1009 ꯌꯧꯔꯦ꯫ ꯏꯟꯗꯤꯌꯥꯒꯤ ꯀꯦꯄꯤꯇꯦꯜ ꯗꯤꯜꯂꯤꯗ ꯑꯅꯧꯕ ꯀꯣꯚꯤꯗ ꯂꯥꯏꯆꯠ RN.1ꯒꯤ ꯑꯦꯛꯇꯤꯚ ꯀꯦꯁ ꯃꯁꯤꯡ 104 ꯌꯧꯈꯤꯕꯒ ꯂꯣꯏꯅꯅ ꯏꯟꯗꯤꯌꯥ ꯄꯨꯝꯕꯒꯤ ꯑꯣꯏꯅ ꯀꯣꯚꯤꯗ RN.1ꯒꯤ ꯑꯦꯛꯇꯤꯚ ꯀꯦꯁ ꯃꯁꯤꯡ 1009 ꯌꯧꯔꯦ꯫ ꯍꯧꯖꯤꯛ ꯗꯤꯜꯂꯤꯗ ꯀꯣꯚꯤꯗ RN.1ꯒꯤ ꯂꯥꯏꯆꯠ ꯑꯁꯤꯒꯤ ꯑꯦꯛꯇꯤꯚ ꯀꯦꯁ ꯃꯁꯤꯡ ꯍꯦꯟꯒꯠꯂꯛꯂꯤꯕ ꯑꯁꯤꯗ ꯗꯤꯜꯂꯤꯒꯤ ꯆꯤꯐ ꯃꯤꯅꯤꯁꯇꯔ ꯔꯦꯈꯥ ꯒꯨꯞꯇꯥꯅ ꯂꯥꯏꯆꯠ ꯑꯁꯤ ꯊꯦꯡꯅꯕꯗ ꯂꯩꯉꯥꯛꯅ ꯂꯧꯈꯠꯂꯤꯕ ꯆꯦꯛꯁꯤꯟ ꯊꯧꯔꯥꯡꯁꯤꯡ ꯅꯧꯅ ꯔꯤꯚ꯭ꯌꯨ ꯇꯧꯈꯤꯕꯒ ꯂꯣꯏꯅꯅ ꯍꯣꯁꯄꯤꯇꯥꯜꯁꯤꯡꯗ ꯆꯠꯀꯗꯕ ꯆꯠꯅ ꯀꯥꯡꯂꯣꯟꯁꯤꯡꯁꯨ ꯍꯣꯡꯗꯣꯛ ꯍꯣꯡꯖꯤꯟ ꯇꯧꯗꯨꯅ ꯀꯟꯁꯤꯜꯍꯟꯈ꯭ꯔꯦ꯫ ꯏꯟꯗꯤꯌꯥꯒꯤ ꯑꯣꯏꯅ ꯍꯧꯖꯤꯛ ꯐꯥꯎꯕꯗ ꯀꯣꯚꯤꯗ ꯂꯥꯏꯆꯠ ꯑꯁꯤꯒꯤ ꯑꯄꯨꯟꯕ ꯃꯁꯤꯡ 1009ꯒꯤ ꯃꯅꯨꯡꯗ ꯀꯦꯔꯂꯥ ꯍꯥꯟꯅ ꯈ꯭ꯋꯥꯏꯗꯒꯤ ꯃꯀꯣꯛꯇ ꯂꯩꯔꯤ꯫ ꯁ꯭ꯇꯦꯠ ꯑꯗꯨꯗ ꯍꯧꯖꯤꯛ ꯀꯣꯚꯤꯗ ꯂꯥꯏꯆꯠ ꯑꯁꯤꯒꯤ ꯑꯄꯨꯟꯕ ꯀꯦꯁ 430 ꯌꯧꯈ꯭ꯔꯦ꯫ ꯂꯣꯏꯅꯅ ꯃꯊꯪꯗ ꯃꯍꯥꯔꯥꯁꯇ꯭ꯔ ꯂꯥꯏꯆꯠ ꯑꯁꯤ ꯑꯦꯛꯇꯤꯚ ꯀꯦꯁ 209 ꯌꯧꯅ ꯑꯅꯤꯁꯨꯕꯗ ꯂꯩꯔꯤ ꯍꯥꯏꯔꯤ꯫ ꯑꯗꯨꯒ ꯑꯇꯣꯞꯄ ꯃꯅꯤꯄꯨꯔꯒꯤ ꯊꯧꯗꯣꯛ ꯋꯥꯊꯣꯛꯁꯤꯡꯒꯤ ꯄꯥꯎ ꯑꯃꯗ, ꯒꯚꯔꯅꯔ AK Bhalla ꯕꯥꯏ ꯔꯣꯗꯇ ꯑꯦꯌꯥꯔꯄꯣꯔꯠꯇꯒꯤ ꯍꯟꯕ ꯉꯝꯗꯕꯗꯒꯤ ꯍꯦꯂꯤꯀꯣꯞꯇꯔꯗ ꯔꯥꯖ ꯚꯕꯟ ꯇꯝꯅ ꯂꯥꯛꯈ꯭ꯔꯦ꯫ ꯊꯥ ꯑꯁꯤꯒꯤ 20 ꯁꯤꯔꯣꯏ ꯂꯤꯂꯤ ꯐꯦꯁꯇꯤꯚꯦꯜ ꯍꯧꯕ ꯅꯨꯃꯤꯠꯀꯤ ꯄꯥꯎ ꯂꯧꯕ ꯆꯠꯄ ꯄꯥꯎꯃꯤ ꯇꯤꯝ ꯑꯃꯗ ꯃꯍꯥꯔ ꯔꯦꯖꯤꯃꯦꯟꯠꯅ ꯒ꯭ꯋꯥꯜꯇꯥꯕꯤꯗ ꯑꯊꯤꯡꯕ ꯄꯤꯈꯤꯕ ꯊꯧꯗꯣꯛꯇꯨꯒꯤ ꯅꯣꯡꯉꯥꯟꯕ ꯇꯥꯡ 21ꯗ ꯗꯤꯜꯂꯤꯗ ꯆꯠꯈꯤꯕ ꯃꯅꯤꯄꯨꯔ ꯒꯚꯔꯅꯔ ꯑꯖꯣꯏ ꯀꯨꯃꯥꯔ ꯚꯜꯂꯥ ꯉꯁꯤ ꯏꯝꯐꯥꯜꯗ ꯍꯜꯂꯛꯀꯅꯤ ꯍꯥꯏꯕꯗ ꯇꯥꯕꯗꯒꯤ ꯃꯤꯌꯥꯝꯅ ꯇꯤꯗꯤꯝ ꯂꯝꯕꯤꯒꯤ ꯅꯥꯛꯌꯦꯠꯇ ꯉꯥꯏꯗꯨꯅ ꯂꯩꯅꯈ꯭ꯔꯦ꯫ ꯃꯤꯌꯥꯝꯒꯤ ꯏꯍꯧ ꯑꯗꯨ ꯂꯥꯛꯁꯤꯟꯅꯕ ꯁ꯭ꯇꯦꯠ ꯄꯨꯂꯤꯁ, ꯔꯥꯞ ꯑꯃꯁꯨꯡ ꯁꯦꯟꯇ꯭ꯔꯦꯜ ꯐꯣꯔꯁꯁꯤꯡꯅ ꯐꯅ ꯀꯟꯅ ꯍꯣꯠꯅꯔꯕꯁꯨ, ꯏꯍꯧ ꯑꯗꯨꯅ ꯃꯔꯝ ꯑꯣꯏꯔꯒ ꯒꯚꯔꯅꯔ ꯑꯖꯣꯏ ꯀꯨꯃꯥꯔ ꯚꯜꯂꯥ ꯏꯝꯐꯥꯜ ꯑꯦꯌꯥꯔꯄꯣꯔꯠꯇꯒꯤ ꯔꯥꯖ ꯚꯕꯟ ꯇꯝꯅ ꯍꯟꯕ ꯉꯝꯗꯕꯗꯒꯤ ꯑꯥꯔꯃꯤꯒꯤ ꯍꯦꯂꯤꯀꯣꯞꯇꯔꯗ ꯀꯪꯂꯥ ꯇꯝꯅ ꯄꯥꯏꯔꯛꯂꯒ ꯃꯐꯝ ꯑꯗꯨꯗꯒꯤ ꯕꯥꯏ ꯔꯣꯗꯇ ꯔꯥꯖ ꯚꯕꯟ ꯇꯝꯅ ꯆꯠꯈ꯭ꯔꯦ꯫ ꯃꯅꯤꯄꯨꯔ ꯃꯅꯨꯡꯗ ꯃꯅꯤꯄꯨꯔ ꯊꯥꯕ ꯒꯥꯔꯤ ꯆꯠꯄ ꯌꯥꯔꯣꯏ ꯍꯥꯏꯅ ꯃꯔꯤꯁꯨꯕ ꯃꯍꯥꯔ ꯔꯦꯖꯤꯃꯦꯟꯠꯅ ꯏꯝꯐꯥꯜ ꯎꯈ꯭ꯔꯨꯜ ꯂꯝꯕꯤꯒꯤ ꯒ꯭ꯋꯥꯜꯇꯥꯕꯤꯗ ꯑꯊꯤꯡꯕ ꯊꯝꯈꯤꯕ ꯊꯧꯗꯣꯛ ꯑꯗꯨꯒ ꯃꯔꯤ ꯂꯩꯅꯅ ꯒꯚꯔꯅꯔꯅ ꯃꯤꯌꯥꯝꯗ ꯑꯦꯄꯣꯂꯣꯖꯤ ꯇꯧꯒꯗꯕꯅꯤ, ꯃꯅꯤꯄꯨꯔꯒꯤ ꯁꯦꯀ꯭ꯌꯨꯔꯤꯇꯤꯒꯤ ꯑꯦꯗꯚꯥꯏꯖꯔ ꯆꯤꯐ ꯁꯦꯀ꯭ꯔꯦꯇꯔꯤ ꯑꯃꯁꯨꯡ ꯃꯅꯤꯄꯨꯔ ꯄꯨꯂꯤꯁꯀꯤ DGP resign ꯇꯧꯒꯗꯕꯅꯤ ꯍꯥꯏꯅ ꯀꯣꯔꯀꯣꯃꯤꯅ ꯄꯨꯡ 48ꯒꯤ ꯖꯦꯅꯔꯦꯜ ꯁ꯭ꯇ꯭ꯔꯥꯏꯛꯀꯤ ꯈꯣꯡꯖꯪ ꯆꯪꯁꯤꯟꯈ꯭ꯔꯕ ꯃꯇꯨꯡ ꯃꯈꯥ ꯇꯥꯅ ꯁꯤꯚꯤꯜ ꯗꯤꯁꯑꯣꯕꯤꯗꯤꯌꯦꯟꯁ ꯃꯨꯚꯃꯦꯟꯠꯀꯤ ꯈꯣꯡꯖꯪ ꯆꯪꯁꯤꯜꯂꯤꯕ ꯑꯁꯤꯒꯤ ꯃꯅꯨꯡ ꯆꯟꯅ ꯉꯁꯤ ꯗꯤꯜꯂꯤꯗꯒꯤ ꯏꯝꯐꯥꯜ ꯇꯝꯅ ꯒꯚꯔꯅꯔ ꯑꯖꯣꯏ ꯀꯨꯃꯥꯔ ꯚꯜꯂꯥ ꯍꯜꯂꯛꯀꯅꯤ ꯇꯥꯕꯗꯒꯤ ꯇꯤꯗꯤꯝ ꯂꯝꯕꯤꯗ ꯌꯥꯝꯂꯕ ꯃꯩꯔꯥ ꯄꯥꯏꯕꯤꯁꯤꯡ ꯑꯃꯁꯨꯡ ꯚꯣꯂꯨꯟꯇꯤꯌꯥꯔꯁꯤꯡ ꯊꯣꯛꯂꯛꯇꯨꯅ ꯇꯣꯉꯥꯟ ꯇꯣꯉꯥꯟꯕ ꯄ꯭ꯂꯦꯀꯥꯔꯗ ꯀꯌꯥ ꯄꯥꯏꯗꯨꯅ ꯑꯃꯁꯨꯡ ꯈꯣꯜꯂꯥꯎ ꯀꯌꯥꯁꯨ ꯂꯥꯎꯔꯒ ꯂꯩꯈꯤ꯫ ꯘꯔꯤꯗꯒꯤ ꯀꯩꯁꯥꯝꯄꯥꯠ ꯐꯥꯎꯕꯒꯤ ꯃꯐꯝ ꯀꯌꯥꯗ ꯃꯤꯌꯥꯝꯅ ꯈꯣꯡꯖꯪ ꯆꯪꯁꯤꯟꯈꯤꯕ ꯑꯗꯨꯅ ꯃꯔꯝ ꯑꯣꯏꯔꯒ ꯒꯚꯔꯅꯔ ꯍꯜꯂꯛꯄꯗ ꯑꯁꯣꯏ ꯑꯉꯥꯝ ꯊꯣꯛꯇꯅꯕ ꯍꯥꯏꯗꯨꯅ ꯌꯥꯝꯂꯕ ꯁꯦꯀ꯭ꯌꯨꯔꯤꯇꯤꯒꯤ ꯐꯣꯔꯁꯁꯤꯡ ꯂꯝꯕꯤ ꯑꯁꯤꯒꯤ ꯃꯐꯝ ꯀꯌꯥꯗ ꯗꯤꯄ꯭ꯂꯣꯏ ꯇꯧꯈꯤ꯫ ꯂꯣꯏꯅꯅ ꯊꯧꯗꯣꯛ ꯑꯗꯨꯗ ꯃꯨꯛꯅꯕꯒꯤ ꯊꯧꯗꯣꯛ ꯀꯌꯥꯁꯨ ꯊꯣꯛꯈꯤ꯫ ꯂꯝꯕꯤ ꯑꯁꯤꯒꯤ ꯀ꯭ꯋꯥꯀꯩꯊꯦꯜ ꯕꯖꯥꯔꯗ ꯃꯤꯌꯥꯝ ꯄꯨꯜꯂꯒ ꯒꯚꯔꯅꯔ ꯍꯜꯂꯛꯄ ꯉꯥꯏꯈꯤ꯫ ꯁꯣꯔꯣꯛꯇ ꯊꯧꯔꯤ ꯇꯤꯡꯗꯨꯅ ꯒꯚꯔꯅꯔ ꯂꯥꯛꯄꯗ ꯊꯠꯅꯕ ꯐꯥꯎꯕ ꯍꯣꯠꯅꯕꯗꯒꯤ ꯁꯦꯀ꯭ꯌꯨꯔꯤꯇꯤꯒ ꯃꯨꯛꯅꯕ ꯊꯣꯛꯈꯤ꯫ ꯑꯗꯨꯅ ꯁꯦꯀ꯭ꯌꯨꯔꯤꯇꯤꯁꯤꯡꯅ ꯑꯊꯤꯡꯕ ꯄꯤꯕꯗꯒꯤ ꯃꯤꯑꯣꯏ ꯑꯃꯅ ꯃꯊꯟꯇ ꯃꯈꯧꯔꯤꯗ ꯊꯧꯔꯤ ꯂꯥꯛꯁꯤꯟꯖꯗꯨꯅ ꯁꯤꯖꯔꯒꯅꯤ ꯍꯥꯏꯅ ꯈꯣꯡꯖꯪ ꯐꯥꯎꯕ ꯆꯪꯁꯤꯜꯂꯛꯄꯗꯒꯤ ꯄꯨꯂꯤꯁꯅ ꯃꯤꯑꯣꯏ ꯑꯗꯨ ꯀꯟꯅꯕ ꯍꯣꯠꯅꯈꯤ꯫ ꯂꯣꯏꯅꯅ ꯌꯥꯝꯂꯕ ꯐꯣꯔꯁꯁꯤꯡ ꯏꯔꯥꯡ ꯑꯗꯨ ꯀꯟꯇ꯭ꯔꯣꯜ ꯇꯧꯈꯤ꯫ ꯈꯣꯡꯖꯪ ꯑꯗꯨꯒꯤ ꯁꯔꯨꯛ ꯑꯃ ꯑꯣꯏꯅ ꯃꯍꯩꯔꯣꯏꯁꯤꯡꯅ ꯏꯝꯐꯥꯜ ꯀꯣꯂꯦꯖ ꯃꯄꯥꯗ ꯃꯅꯤꯄꯨꯔꯒꯤ ꯁꯛꯇꯝ ꯀꯥꯏꯕ ꯌꯥꯔꯣꯏ, ꯒꯚꯔꯅꯔꯅ ꯃꯤꯌꯥꯝꯗ ꯂꯥꯜꯂꯦ ꯍꯥꯏꯖꯒꯗꯕꯅꯤ ꯍꯥꯏꯅ ꯈꯣꯜꯂꯥꯎ ꯀꯌꯥꯁꯨ ꯂꯥꯎꯈꯤ꯫ ꯇꯤꯗꯤꯝ ꯂꯝꯕꯤꯒꯤ ꯃꯐꯝ ꯀꯌꯥꯗ ꯌꯥꯝꯂꯕ ꯃꯤꯌꯥꯝꯅ ꯒꯚꯔꯅꯔ ꯍꯜꯂꯛꯄꯗ ꯈꯣꯡꯖꯪ ꯆꯪꯁꯤꯟꯅꯕ ꯉꯥꯏꯔꯒ ꯂꯩꯅꯈꯤꯕ ꯑꯗꯨꯅ ꯃꯔꯝ ꯑꯣꯏꯔꯒ ꯒꯚꯔꯅꯔ ꯗꯤꯜꯂꯤꯗꯒꯤ ꯏꯝꯐꯥꯜ ꯑꯦꯌꯥꯔꯄꯣꯔꯠꯇ ꯊꯨꯡꯂꯔꯕ ꯃꯇꯨꯡ ꯕꯥꯏ ꯔꯣꯗꯇ ꯕꯪꯒ꯭ꯂꯣ ꯇꯝꯅ ꯆꯠꯄ ꯉꯝꯗꯕꯗꯒꯤ ꯑꯥꯔꯃꯤꯒꯤ ꯍꯦꯂꯤꯀꯣꯞꯇꯔꯗ ꯀꯪꯂꯥ ꯐꯥꯎꯕ ꯇꯝꯅ ꯂꯥꯛꯈꯤ꯫ ꯂꯣꯏꯅꯅ ꯃꯐꯝ ꯑꯗꯨꯒꯤ ꯕꯥꯏ ꯔꯣꯗꯇ ꯔꯥꯖ ꯚꯕꯟ ꯇꯝꯅ ꯆꯠꯈꯤ ꯍꯥꯏꯔꯤ꯫ ꯑꯗꯨꯒ ꯑꯇꯣꯞꯄ ꯄꯥꯎ ꯑꯃꯗꯅ, ꯉꯔꯥꯡ ꯑꯃꯁꯨꯡ ꯉꯁꯤ, ꯍꯥꯏꯕꯗꯤ ꯃꯦꯒꯤ ꯇꯥꯡ 26 ꯑꯃꯁꯨꯡ ꯇꯥꯡ 27 ꯑꯅꯤꯒꯤ ꯑꯍꯤꯡ ꯅꯣꯡꯌꯥꯏ ꯐꯥꯎꯕ ꯃꯤꯌꯥꯝꯅ ꯃꯩꯔꯥꯒꯤ ꯔꯦꯂꯤ ꯀꯌꯥ ꯆꯠꯇꯨꯅ ꯃꯐꯝ ꯈꯨꯗꯤꯡꯃꯛꯇ ꯃꯅꯤꯄꯨꯔ ꯒꯚꯔꯅꯔꯒꯤ ꯃꯥꯌꯣꯛꯇ ꯌꯥꯅꯤꯡꯗꯕꯒꯤ ꯈꯣꯜꯂꯥꯎ ꯑꯃꯗꯤ ꯂꯥꯜꯂꯦ ꯍꯥꯏꯖꯒꯗꯕꯅꯤ ꯍꯥꯏꯕꯒꯤ ꯈꯣꯡꯖꯪ ꯑꯗꯨ ꯃꯈꯥ ꯇꯥꯅ ꯆꯠꯊꯈꯤ꯫ ꯉꯁꯤꯃꯛ ꯆꯠꯊꯔꯤꯕ ꯈꯣꯡꯖꯪ ꯑꯁꯤ ꯒꯚꯔꯅꯔꯅ ꯃꯤꯌꯥꯝꯗ ꯂꯥꯜꯂꯦ ꯍꯥꯏꯔꯒꯗꯤ ꯍꯧꯖꯤꯛ ꯍꯧꯖꯤꯛꯀꯤ ꯑꯣꯏꯅꯗꯤ ꯂꯣꯏꯁꯤꯟꯕ ꯌꯥꯕꯅꯤ, ꯑꯗꯨꯕꯨ ꯒꯚꯔꯅꯔꯅ ꯃꯅꯤꯄꯨꯔ ꯃꯤꯌꯥꯝꯕꯨ ꯀꯔꯤꯁꯨ ꯂꯩꯇꯅ ꯈꯟꯕ ꯑꯃꯗꯤ ꯊꯋꯥ ꯁꯥꯗꯕ ꯑꯗꯨ ꯃꯍꯥꯛꯅ ꯇꯧꯔꯤꯕ ꯅꯤꯇꯤ ꯅꯤꯌꯣꯝ ꯑꯁꯤꯅ ꯎꯠꯊꯣꯛꯂꯤ꯫ ꯃꯁꯤꯗ ꯄꯦꯟꯅꯗ꯭ꯔꯕ ꯃꯤꯌꯥꯝꯅ ꯍꯧꯖꯤꯛ ꯍꯧꯖꯤꯛꯁꯨ ꯈꯣꯡꯖꯪ ꯆꯪꯁꯤꯜꯂꯤ꯫ ꯂꯣꯏꯅꯅ ꯉꯁꯤꯒꯤꯗꯤ ꯃꯇꯥꯡꯁꯤ ꯄꯥꯎ ꯑꯁꯤ ꯂꯣꯏꯁꯤꯟꯖꯔꯒꯦ꯫ ꯃꯌꯥꯝꯅ ꯆꯦꯅꯦꯜ ꯑꯁꯤ ꯅꯨꯡꯁꯤꯅ ꯂꯥꯏꯛ, ꯁꯤꯌꯥꯔ ꯇꯧꯁꯟꯕꯤꯌꯨ ꯑꯃꯗꯤ ꯃꯇꯝ ꯃꯇꯝꯒꯤ ꯑꯣꯏꯕ ꯑꯅꯧꯕ ꯏ-ꯄꯥꯎꯁꯤꯡ ꯑꯗꯨꯝ ꯃꯌꯥꯝꯗ ꯄꯤꯖꯔꯛꯀꯦ ꯍꯥꯏꯅꯁꯨ ꯅꯣꯂꯨꯛꯅ ꯅꯤꯡꯁꯤꯡꯖꯔꯤ꯫ Thank you all.